ꯐ꯭ꯔꯦꯟꯁ, ꯅꯈꯣꯏꯅ ꯑꯦꯄ꯭ꯂꯤꯀꯦꯁꯟ ꯀꯌꯥ ꯑꯃ ꯐꯣꯟꯗ ꯏꯟꯁꯇꯣꯜ ꯇꯧꯕ ꯃꯇꯝꯗ ꯃꯤꯠ ꯎꯏꯁꯤꯜꯂꯒ ꯄꯔꯃꯤꯁꯟ ꯀꯌꯥ ꯑꯃ ꯑꯦꯂꯥꯎ ꯇꯧꯏ꯫ ꯐꯣꯟꯒꯤ ꯗꯦꯇꯥ ꯈꯨꯗꯤꯡꯃꯛ ꯂꯧꯕꯒꯤ ꯄꯔꯃꯤꯁꯟ ꯅꯈꯣꯏ ꯅꯁꯥꯅ ꯅꯈꯨꯠꯅ ꯄꯤꯊꯣꯛꯏ꯫ ꯑꯁꯤꯒꯨꯝꯕ ꯃꯤꯁꯇꯦꯛ ꯑꯁꯤ ꯉꯁꯤꯁꯨ ꯏꯆꯤꯟ ꯏꯅꯥꯎ ꯀꯌꯥ ꯑꯃ ꯇꯧꯏ꯫ ꯅꯈꯣꯏꯅ ꯅꯁꯥꯒꯤ ꯄ꯭ꯔꯥꯏꯚꯦꯁꯤ ꯀꯔꯤꯅꯣ ꯍꯥꯏꯕ ꯈꯪꯂꯒꯗꯤ ꯑꯁꯤꯒꯨꯝꯕ ꯃꯤꯁꯇꯦꯛ ꯑꯁꯤ ꯀꯩꯗꯧꯅꯨꯡꯗ ꯇꯧꯔꯣꯏꯗꯕꯅꯤ꯫ ꯐ꯭ꯔꯦꯟꯁ, ꯇ꯭ꯔꯨꯀꯣꯂꯔ ꯃꯌꯥꯝꯒꯤ ꯄꯣꯄꯨꯂꯔ ꯑꯦꯄ꯭ꯂꯤꯀꯦꯁꯟꯅꯤ, ꯑꯗꯨꯒ ꯑꯦꯄ꯭ꯂꯤꯀꯦꯁꯟ ꯑꯁꯤ ꯅꯈꯣꯏ ꯑꯌꯥꯝꯕꯅ ꯌꯨꯁ ꯇꯧꯔꯤ꯫ ꯐ꯭ꯔꯦꯟꯁ, ꯅꯈꯣꯏ ꯈꯪꯂꯝꯗꯕꯁꯨ ꯌꯥꯏ, ꯇ꯭ꯔꯨꯀꯣꯂꯔ ꯌꯨꯖꯔꯒꯤ ꯄꯔꯃꯤꯁꯟ ꯂꯧꯗꯅ ꯇ꯭ꯔꯨꯀꯣꯂꯔꯒꯤ ꯃꯥꯏꯀꯩꯗꯒꯤ ꯅꯈꯣꯏꯒꯤ ꯃꯣꯕꯥꯏꯜꯗꯒꯤ UPI ꯔꯦꯖꯤꯁꯇ꯭ꯔꯦꯁꯟꯒꯤ ꯃꯦꯁꯦꯖ ꯑꯃ ꯁꯦꯟ ꯇꯧꯏ꯫ ꯃꯦꯁꯦꯖ ꯑꯁꯤ ꯗꯦꯁ ꯄꯨꯝꯕꯗ ꯍꯦꯗꯂꯥꯏꯟꯁ ꯑꯣꯏꯅ ꯆꯠꯂꯤꯕꯅꯤ꯫ ꯐ꯭ꯔꯦꯟꯁ, ꯅ꯭ꯌꯨꯁ ꯑꯁꯤ ꯑꯆꯨꯝꯕꯅꯤ꯫ ꯑꯁꯤꯗ ꯑꯩꯈꯣꯏ ꯁꯦꯀ꯭ꯌꯨꯔꯤꯇꯤ ꯑꯃꯗꯤ ꯄ꯭ꯔꯥꯏꯚꯦꯁꯤꯒꯤ ꯃꯔꯝꯗ ꯈꯜꯂꯒ ꯑꯩꯈꯣꯏ ꯇ꯭ꯔꯨꯀꯣꯂꯔ ꯑꯦꯄ꯭ꯂꯤꯀꯦꯁꯟ ꯑꯁꯤ ꯌꯨꯁ ꯇꯧꯐꯝ ꯊꯣꯛꯄ꯭ꯔꯥ? ꯑꯩꯈꯣꯏꯒꯤ ꯄ꯭ꯔꯥꯏꯚꯦꯁꯤ ꯗꯦꯇꯥ ꯈꯨꯗꯤꯡꯃꯛ ꯅꯠꯇꯕ ꯃꯐꯝꯗ ꯁꯤꯖꯤꯟꯅꯔꯤꯕ꯭ꯔꯥ? ꯇ꯭ꯔꯨꯀꯣꯂꯔ ꯀꯔꯤꯅꯣ? ꯇ꯭ꯔꯨꯀꯣꯂꯔ ꯀꯔꯝ ꯍꯥꯏꯅ ꯋꯔꯛ ꯇꯧꯏ? ꯑꯗꯨꯒ ꯇ꯭ꯔꯨꯀꯣꯂꯔ ꯑꯩꯈꯣꯏꯒꯤ ꯄ꯭ꯔꯥꯏꯚꯦꯁꯤ ꯗꯦꯇꯥ ꯌꯣꯜꯂꯒ ꯀꯔꯝ ꯍꯥꯏꯅ ꯄꯩꯁꯥ ꯇꯥꯜꯂꯤ? ꯑꯩꯈꯣꯏꯒꯤ ꯋꯥꯈꯜꯗ ꯑꯁꯤꯒꯨꯝꯕ ꯋꯥꯍꯪ ꯀꯌꯥ ꯑꯃ ꯂꯥꯛꯏ꯫ ꯐ꯭ꯔꯦꯟꯁ, ꯇ꯭ꯔꯨꯀꯣꯂꯔꯒꯤ ꯃꯔꯝꯗ ꯑꯩꯒꯤ ꯆꯦꯅꯦꯜꯗ ꯚꯤꯗꯤꯑꯣ ꯃꯃꯥꯡꯗꯁꯨ ꯍꯥꯞꯈ꯭ꯔꯕꯅꯤ꯫ ꯅꯈꯣꯏꯅ ꯚꯤꯗꯤꯑꯣ ꯑꯗꯨ ꯌꯦꯡꯉꯦ ꯍꯥꯏ ꯇꯥꯔꯒꯗꯤ ꯇ꯭ꯔꯨꯀꯣꯂꯔꯒꯤ ꯃꯔꯝꯗ ꯁꯣꯏꯗꯅ ꯈꯪꯉꯝꯒꯅꯤ꯫ ꯐ꯭ꯔꯦꯟꯁ, ꯉꯁꯤꯒꯤ ꯚꯤꯗꯤꯑꯣ ꯑꯁꯤꯗ ꯇ꯭ꯔꯨꯀꯣꯂꯔꯒꯤ ꯃꯔꯝꯗ ꯀꯝꯄ꯭ꯂꯤꯠ ꯏꯟꯐꯣꯔꯃꯦꯁꯟ ꯄꯤꯅꯤ꯫ ꯅꯈꯣꯏꯅ ꯉꯁꯤꯒꯤ ꯚꯤꯗꯤꯑꯣ ꯑꯁꯤ ꯌꯦꯡꯉꯕꯩ ꯃꯇꯨꯡꯗ ꯅꯈꯣꯏ ꯇ꯭ꯔꯨꯀꯣꯂꯔ ꯑꯦꯄ꯭ꯂꯤꯀꯦꯁꯟ ꯑꯁꯤ ꯌꯨꯁ ꯇꯧꯐꯝ ꯊꯣꯛꯄ꯭ꯔꯥ ꯅꯠꯇ꯭ꯔꯒ ꯌꯨꯁ ꯇꯧꯐꯝ ꯊꯣꯛꯇꯕ꯭ꯔꯥ ꯍꯥꯏꯕ ꯅꯈꯣꯏ ꯃꯌꯦꯛ ꯁꯦꯡꯅ ꯈꯪꯕ ꯉꯝꯒꯅꯤ꯫ ꯍꯥꯏ ꯐ꯭ꯔꯦꯟꯁ, ꯃꯅꯤꯄꯨꯔꯤ ꯒ꯭ꯌꯥꯟꯒꯤ ꯍꯣꯁ ꯑꯃ ꯑꯣꯏꯅ ꯔꯕꯤꯟꯗ꯭ꯔꯅ ꯈ꯭ꯋꯥꯏ ꯃꯌꯥꯝꯕꯨ ꯈꯨꯔꯨꯝꯖꯔꯤ꯫ ꯂꯣꯏꯅꯅ ꯑꯅꯧꯕ ꯚꯤꯗꯤꯑꯣ ꯑꯃꯒ ꯂꯣꯏꯅꯅ ꯈ꯭ꯋꯥꯏ ꯃꯌꯥꯝꯕꯨ ꯃꯅꯤꯄꯨꯔꯤ ꯒ꯭ꯌꯥꯟꯗ ꯍꯔꯥꯎꯅ welcome ꯇꯧꯖꯔꯤ꯫ ꯐ꯭ꯔꯦꯟꯁ, ꯑꯩꯈꯣꯏ ꯇ꯭ꯔꯨꯀꯣꯂꯔ ꯀꯔꯤꯅꯣ ꯑꯗꯨꯒ ꯀꯔꯝ ꯍꯥꯏꯅ ꯋꯔꯛ ꯇꯧꯔꯤ, ꯑꯁꯤꯒꯤ ꯃꯔꯝꯗ ꯍꯥꯟꯅ ꯈꯪꯁꯤ꯫ ꯐ꯭ꯔꯦꯟꯁ, ꯇ꯭ꯔꯨꯀꯣꯂꯔ ꯃꯣꯕꯥꯏꯜ ꯑꯦꯄ꯭ꯂꯤꯀꯦꯁꯟꯅꯤ꯫ ꯑꯩꯈꯣꯏꯒꯤ ꯃꯣꯕꯥꯏꯜ ꯅꯝꯕꯔꯗ ꯑꯇꯣꯞꯄ ꯑꯟꯅꯣꯟ ꯅꯝꯕꯔꯗꯒꯤ, ꯍꯥꯏꯕꯗꯤ ꯑꯩꯈꯣꯏꯒꯤ ꯃꯣꯕꯥꯏꯜꯗ ꯁꯦꯚ ꯇꯧꯗꯕ, ꯁꯛꯈꯪꯗꯕ ꯅꯝꯕꯔ ꯑꯃꯗꯒꯤ ꯀꯣꯜ ꯂꯥꯛꯄ ꯃꯇꯝꯗ ꯑꯩꯈꯣꯏꯗ ꯀꯣꯜ ꯇꯧꯔꯛꯂꯤꯕ ꯅꯠꯇ꯭ꯔꯒ ꯇꯧꯔꯛꯂꯤꯕꯤ ꯀꯣꯂꯔꯒꯤ ꯃꯤꯡ ꯁꯣ ꯇꯧꯏ꯫ ꯑꯗꯨꯒ ꯑꯩꯈꯣꯏ ꯑꯦꯄ꯭ꯂꯤꯀꯦꯁꯟ ꯑꯁꯤꯒꯤ ꯃꯇꯦꯡꯅ ꯀꯅꯥꯒꯨꯝꯕ ꯑꯃꯒꯤ ꯅꯝꯕꯔ ꯑꯃꯗꯤ SMS block ꯇꯧꯕ ꯌꯥꯏ꯫ ꯍꯧꯖꯤꯛ ꯃꯊꯪꯒꯤ ꯀ꯭ꯋꯦꯁꯆꯟ ꯀꯔꯤꯅꯣ ꯍꯥꯏꯕꯗ, ꯇ꯭ꯔꯨꯀꯣꯂꯔ ꯀꯔꯝ ꯍꯥꯏꯅ ꯋꯔꯛ ꯇꯧꯏ? ꯐ꯭ꯔꯦꯟꯁ, ꯇ꯭ꯔꯨꯀꯣꯂꯔ ꯀ꯭ꯔꯥꯎꯗ ꯁꯣꯔꯁ ꯌꯨꯁ ꯇꯧꯔꯤ꯫ ꯑꯁꯤꯗ ꯅꯈꯣꯏ ꯀ꯭ꯔꯥꯎꯗ ꯁꯣꯔꯁ ꯀꯔꯤꯅꯣ ꯍꯥꯏꯔꯒꯗꯤ, ꯑꯦꯞ ꯑꯁꯤꯅ ꯅꯈꯣꯏꯗꯒꯤ ꯗꯦꯇꯥ ꯂꯧꯔꯒ ꯕꯦꯁꯤꯀꯦꯂꯤ ꯌꯨꯖꯔ ꯈꯨꯗꯤꯡꯃꯛꯇꯒꯤ ꯗꯦꯇꯥ ꯀꯂꯦꯛ ꯇꯧꯔꯒ ꯅꯈꯣꯏꯗ ꯁꯔꯚꯤꯁ ꯄꯤ꯫ ꯁꯄꯣꯁ ꯑꯩꯈꯣꯏꯅ ꯇ꯭ꯔꯨ ꯀꯣꯂꯔ ꯑꯦꯄ꯭ꯂꯤꯀꯦꯁꯟ ꯑꯁꯤ ꯏꯟꯁꯇꯣꯜ ꯇꯧꯔꯕꯒꯤ ꯃꯇꯨꯡꯗ ꯑꯩꯈꯣꯏꯅ ꯑꯦꯄ꯭ꯂꯤꯀꯦꯁꯟ ꯑꯁꯤ ꯍꯥꯡꯕꯒ ꯑꯍꯥꯟꯕꯗ ꯑꯩꯈꯣꯏꯒꯤ ꯐꯣꯟ ꯅꯝꯕꯔ ꯂꯧꯏ, ꯑꯗꯨꯒ ꯃꯤꯡ, ꯑꯦꯗ꯭ꯔꯦꯁ ꯄꯨꯝꯕꯁꯨ ꯂꯧꯏ꯫ ꯂꯣꯏꯅꯅ ꯑꯩꯈꯣꯏꯒꯤ ꯐꯣꯟꯒꯤ ꯀꯣꯟꯇꯦꯛ, ꯑꯩꯒꯤ call log, camera, location, microphone, SMS, ꯁ꯭ꯇꯣꯔꯦꯖꯅꯆꯤꯡꯕ access ꯇꯧꯕꯒꯤ ꯄꯔꯃꯤꯁꯟ ꯂꯧꯏ꯫ ꯑꯩꯈꯣꯏꯅ ꯄꯔꯃꯤꯁꯟ ꯑꯁꯤ ꯑꯦꯂꯥꯎ ꯇꯧꯕꯒ ꯇ꯭ꯔꯨ ꯀꯣꯂꯔ ꯀꯩꯗꯧꯔꯤ ꯍꯥꯏꯕꯗ ꯑꯩꯈꯣꯏꯒꯤ ꯐꯣꯟꯒꯤ ꯀꯣꯟꯇꯦꯛ ꯗꯤꯇꯦꯜꯁ ꯈꯨꯗꯤꯡꯃꯛ ꯇ꯭ꯔꯨ ꯀꯣꯂꯔꯒꯤ ꯁꯔꯚꯔꯗ ꯁ꯭ꯇꯣꯔ ꯇꯧꯏ꯫ ꯑꯁꯨꯝꯅ ꯇ꯭ꯔꯨ ꯀꯣꯂꯔ ꯌꯨꯖ ꯇꯧꯕ ꯌꯨꯖꯔ ꯈꯨꯗꯤꯡꯃꯛꯀꯤ ꯗꯦꯇꯥ ꯇ꯭ꯔꯨ ꯀꯣꯂꯔꯒꯤ ꯁꯔꯚꯔꯗ ꯁꯦꯚ ꯇꯧꯔꯒ ꯊꯝꯃꯤ꯫ ꯑꯗꯨꯒ ꯑꯩꯈꯣꯏꯅ ꯀꯅꯥꯒꯨꯝꯕ ꯑꯃꯗ ꯀꯣꯜ ꯇꯧꯕ ꯃꯇꯝꯗ ꯑꯩꯈꯣꯏꯅ ꯀꯣꯜ ꯇꯧꯔꯤꯕ ꯃꯤꯑꯣꯏ ꯑꯗꯨꯅ ꯇ꯭ꯔꯨ ꯀꯣꯂꯔ ꯏꯟꯁꯇꯣꯜ ꯇꯧꯔꯤ ꯍꯥꯏꯔꯒꯗꯤ, ꯇ꯭ꯔꯨ ꯀꯣꯂꯔꯒꯤ ꯗꯦꯇꯥꯕꯦꯁꯇ ꯑꯩꯒꯤ ꯅꯝꯕꯔ ꯀꯔꯝꯕ ꯃꯤꯡꯗ ꯁꯦꯚ ꯇꯧꯏ ꯍꯥꯏꯕ ꯑꯁꯤ ꯊꯤꯔꯒ ꯅꯪꯅ ꯀꯣꯜ ꯇꯧꯔꯤꯕ ꯃꯤꯑꯣꯏ ꯑꯗꯨꯗ ꯅꯪꯒꯤ ꯃꯤꯡ ꯁꯣ ꯇꯧꯏ꯫ ꯑꯁꯨꯝꯅ ꯇ꯭ꯔꯨ ꯀꯣꯂꯔ ꯋꯥꯔꯛ ꯇꯧꯏ꯫ ꯐ꯭ꯔꯦꯟꯁ, ꯍꯟꯗꯛꯇ ꯇ꯭ꯔꯨ ꯀꯣꯂꯔꯒꯤ ꯃꯔꯝꯗ ꯅ꯭ꯌꯨꯁ ꯑꯃ ꯍꯦꯗꯂꯥꯏꯟꯁ ꯑꯣꯏꯅ ꯆꯠꯈꯤꯕ ꯅ꯭ꯌꯨꯁ ꯑꯗꯨ ꯀꯔꯝꯕ ꯅ꯭ꯌꯨꯁꯅꯣ ꯍꯥꯏꯕꯗ, ꯐ꯭ꯔꯦꯟꯁ, ꯇ꯭ꯔꯨ ꯀꯣꯂꯔꯒꯤ ꯑꯦꯄ꯭ꯂꯤꯀꯦꯁꯟ ꯌꯨꯖ ꯇꯧꯕ ꯌꯨꯖꯔ ꯀꯌꯥ ꯑꯃꯒꯤ ꯐꯣꯟꯗꯒꯤ ꯌꯨꯖꯔꯒꯤ ꯄꯔꯃꯤꯁꯟ ꯌꯥꯎꯗꯅ ꯌꯨꯖꯔꯒꯤ ꯐꯣꯟꯗꯒꯤ ICICIꯒꯤ UPI ꯔꯦꯖꯤꯁꯇ꯭ꯔꯦꯁꯟꯒꯤ ꯃꯦꯁꯦꯖ ꯑꯃ ꯑꯣꯇꯣꯃꯦꯇꯤꯛ ꯁꯦꯟ ꯇꯧꯏ꯫ ꯑꯁꯤ ꯐ꯭ꯔꯦꯟꯁ, ꯑꯉꯛꯄ ꯅꯠꯇ꯭ꯔꯥ? ꯅꯪꯉꯣꯟꯗ ꯈꯪꯍꯟꯗꯅ ꯅꯪꯒꯤ ꯐꯣꯟꯗꯒꯤ UPI ꯔꯦꯖꯤꯁꯇ꯭ꯔꯦꯁꯟꯒꯤ ꯃꯦꯁꯦꯖ ꯁꯦꯟ ꯇꯧꯏ꯫ ꯃꯦꯁꯦꯖ ꯑꯁꯤ ꯇ꯭ꯔꯨ ꯀꯣꯂꯔꯅ ꯇꯧꯕꯅꯤ꯫ ꯊꯧꯗꯣꯛ ꯑꯁꯤꯒꯤ ꯃꯔꯝꯗ ꯑꯣꯐꯤꯁꯤꯌꯦꯜꯂꯤ ꯇ꯭ꯔꯨ ꯀꯣꯂꯔꯅꯁꯨ ꯑꯦꯛꯁꯦꯞ ꯇꯧꯔꯕꯅꯤ꯫ ꯑꯗꯨꯒ ꯊꯧꯗꯣꯛ ꯑꯁꯤ ꯇ꯭ꯔꯨ ꯀꯣꯂꯔꯒꯤ ꯑꯦꯄ꯭ꯂꯤꯀꯦꯁꯟ ꯑꯞꯗꯦꯠꯇ ꯕꯒꯅꯤ, ꯑꯊꯨꯕ ꯃꯇꯝꯗ ꯀꯔꯦꯛꯁꯟ ꯇꯧꯔꯦ ꯍꯥꯏꯗꯨꯅ ꯇ꯭ꯋꯤꯇꯔꯗ ꯃꯦꯁꯦꯖ ꯇꯧꯔꯛꯏ꯫ ꯐ꯭ꯔꯦꯟꯁ, ꯇ꯭ꯔꯨ ꯀꯣꯂꯔꯒꯤ ꯃꯥꯏꯀꯩꯗꯒꯤ ꯄ꯭ꯔꯣꯕ꯭ꯂꯦꯝ ꯍꯥꯏꯔꯕꯁꯨ, ꯕꯒ ꯍꯥꯏꯔꯕꯁꯨ, ꯑꯦꯔꯔ ꯑꯁꯤ ꯇ꯭ꯔꯨ ꯀꯣꯂꯔꯒꯤ ꯃꯥꯏꯀꯩꯗꯒꯤ ꯐꯤꯛꯁ ꯇꯧꯔꯦ ꯍꯥꯏꯔꯤ꯫ ꯑꯗꯨꯃꯛꯄꯨ ꯇ꯭ꯔꯨ ꯀꯣꯂꯔ ꯑꯩꯈꯣꯏꯒꯤ ꯃꯣꯕꯥꯏꯜꯗꯒꯤ ꯀꯔꯝ ꯍꯥꯏꯅ ꯃꯦꯁꯦꯖ ꯁꯦꯟ ꯇꯧꯕ ꯌꯥꯏ, ꯑꯗꯨꯒ ꯀꯔꯝ ꯍꯥꯏꯅ ꯑꯩꯈꯣꯏꯒꯤ ꯃꯣꯕꯥꯏꯜꯗꯒꯤ ꯀꯣꯜ ꯇꯧꯕ ꯌꯥꯏ ꯍꯥꯏꯕꯒꯤ ꯀ꯭ꯋꯦꯁꯆꯟ ꯑꯃ ꯂꯥꯛꯏ꯫ ꯐ꯭ꯔꯦꯟꯁ, ꯑꯁꯤꯒꯤ ꯄꯥꯎꯈꯨꯝ ꯀꯔꯤꯅꯣ ꯍꯥꯏꯕꯗ, ꯇ꯭ꯔꯨ ꯀꯣꯂꯔꯗ ꯅꯈꯣꯏꯅ ꯄꯤꯈꯤꯕ ꯄꯔꯃꯤꯁꯟꯗꯨꯅꯤ꯫ ꯅꯈꯣꯏꯅ ꯇ꯭ꯔꯨ ꯀꯣꯂꯔ ꯑꯦꯄ꯭ꯂꯤꯀꯦꯁꯟ ꯏꯟꯁꯇꯣꯜ ꯇꯧꯕ ꯃꯇꯝꯗ ꯈ꯭ꯋꯥꯏꯗꯒꯤ ꯑꯍꯥꯟꯕꯗ ꯅꯈꯣꯏꯒꯤ ꯐꯣꯟꯒꯤ ꯄꯔꯃꯤꯁꯟ ꯂꯧꯏ꯫ ꯑꯁꯤꯗ ꯅꯈꯣꯏꯒꯤ ꯐꯣꯟꯗꯒꯤ ꯀꯔꯝ ꯀꯔꯝꯕ ꯄꯔꯃꯤꯁꯟ ꯂꯧꯏ ꯍꯥꯏꯕꯗ, ꯑꯍꯥꯟꯕꯗ ꯀꯣꯜ ꯂꯣꯒ꯫ ꯐ꯭ꯔꯦꯟꯁ, ꯅꯈꯣꯏꯅ ꯀꯅꯥꯗ ꯀꯣꯜ ꯇꯧꯏ, ꯅꯉꯣꯟꯗ ꯀꯅꯥꯒꯤ ꯀꯣꯜ ꯂꯥꯛꯏ, ꯑꯃꯗꯤ ꯀꯌꯥꯝ ꯀꯨꯏꯅ ꯀꯔꯝꯕ ꯀꯣꯟꯇꯦꯛꯀ ꯋꯥꯔꯤ ꯁꯥꯟꯅꯩ, ꯑꯁꯤꯒꯤ ꯗꯤꯇꯦꯜꯁ ꯈꯨꯗꯤꯡꯃꯛ ꯇ꯭ꯔꯨ ꯀꯣꯂꯔꯒꯤ ꯁꯔꯚꯔꯗ ꯁ꯭ꯇꯣꯔ ꯇꯧꯏ꯫ ꯃꯊꯪꯒꯤ ꯄꯔꯃꯤꯁꯟꯗ ꯃꯦꯛ ꯑꯦꯟ ꯃꯦꯅꯦꯖ ꯀꯣꯜ꯫ ꯅꯈꯣꯏꯅ ꯄꯔꯃꯤꯁꯟ ꯑꯁꯤ ꯄꯤꯔꯕꯒꯤ ꯃꯇꯨꯡꯗ, ꯑꯦꯄ꯭ꯂꯤꯀꯦꯁꯟ ꯑꯁꯤꯅ ꯅꯈꯣꯏꯒꯤ ꯐꯣꯟꯒꯤ ꯀꯣꯜ ꯃꯦꯅꯦꯖ ꯇꯧꯕ ꯌꯥꯏ, ꯑꯗꯨꯒ ꯅꯈꯣꯏꯒꯤ ꯐꯣꯟꯗꯒꯤ ꯀꯣꯜ ꯇꯧꯕꯁꯨ ꯌꯥꯏ꯫ ꯃꯊꯪꯗ ꯀꯣꯟꯇꯦꯛ ꯑꯦꯛꯁꯦꯁ꯫ ꯅꯈꯣꯏꯅ ꯄꯔꯃꯤꯁꯟ ꯑꯁꯤ ꯑꯦꯂꯥꯎ ꯇꯧꯔꯒꯗꯤ ꯇ꯭ꯔꯨꯀꯣꯂꯔ ꯅꯈꯣꯏꯒꯤ ꯐꯣꯟꯗ ꯌꯥꯎꯕ ꯀꯣꯟꯇꯦꯛ ꯈꯨꯗꯤꯡꯃꯛ ꯑꯦꯛꯁꯦꯁ ꯇꯧꯏ, ꯑꯗꯨꯒ ꯇ꯭ꯔꯨꯀꯣꯂꯔꯒꯤ ꯁꯔꯚꯔꯗ ꯁꯦꯚ ꯇꯧꯏ꯫ ꯑꯗꯨꯒ ꯃꯊꯪꯒꯤ ꯄꯔꯃꯤꯁꯟ ꯀꯔꯤꯅꯣ ꯍꯥꯏꯕꯗ, ꯁꯦꯟꯗ and view message. Friends, permission ꯑꯁꯤ ꯏꯝꯄꯣꯔꯇꯦꯟ ꯄꯔꯃꯤꯁꯟꯅꯤ꯫ ꯅꯈꯣꯏꯅ ꯄꯔꯃꯤꯁꯟ ꯑꯁꯤ ꯄꯤꯔꯒꯗꯤ ꯇ꯭ꯔꯨꯀꯣꯂꯔ ꯅꯈꯣꯏꯒꯤ ꯐꯣꯟꯒꯤ ꯃꯦꯁꯦꯖ ꯌꯦꯡꯕ ꯌꯥꯏ꯫ ꯇ꯭ꯔꯨꯀꯣꯂꯔ ꯅꯈꯣꯏꯒꯤ ꯃꯦꯁꯦꯖ ꯄꯥꯕ ꯌꯥꯏ, ꯂꯣꯏꯅꯅ ꯅꯈꯣꯏꯒꯤ ꯐꯣꯟꯗꯒꯤ ꯃꯦꯁꯦꯖ ꯇꯧꯕ ꯐꯥꯎꯕ ꯌꯥꯏ꯫ ꯑꯁꯤꯇꯁꯨ ꯅꯠꯇꯦ ꯐ꯭ꯔꯦꯟꯁ, ꯑꯇꯩꯁꯨ ꯄꯔꯃꯤꯁꯟ ꯀꯌꯥ ꯑꯃ ꯂꯧꯏ꯫ ꯈꯨꯗꯝ ꯑꯣꯏꯅ ꯍꯥꯏꯔꯕꯗ, ꯅꯈꯣꯏꯒꯤ ꯐꯣꯟꯒꯤ ꯀꯦꯃꯦꯔꯥ, ꯂꯣꯀꯦꯁꯟ, ꯃꯥꯏꯀ꯭ꯔꯣꯐꯣꯟ, ꯁ꯭ꯇꯣꯔꯦꯖꯅꯆꯤꯡꯕ ꯄꯔꯃꯤꯁꯟ ꯂꯧꯔꯒ ꯅꯈꯣꯏꯒꯤ ꯀꯦꯃꯦꯔꯥ ꯑꯦꯛꯁꯦꯁ ꯇꯧꯕ ꯌꯥꯏ, ꯅꯪꯒꯤ ꯂꯣꯀꯦꯁꯟ ꯇ꯭ꯔꯦꯛ ꯇꯧꯕ ꯌꯥꯏ, ꯃꯥꯏꯀ꯭ꯔꯣꯐꯣꯟꯒꯤ ꯃꯇꯦꯡꯅ ꯀꯅꯥꯒ ꯀꯔꯤ ꯋꯥꯔꯤ ꯁꯥꯟꯅꯩ ꯍꯥꯏꯕ ꯔꯦꯀꯣꯔꯗ ꯇꯧꯕ ꯌꯥꯏ, ꯂꯣꯏꯅꯅ ꯅꯪꯒꯤ ꯐꯣꯟꯗ ꯁ꯭ꯇꯣꯔ ꯇꯧꯗꯨꯅ ꯊꯝꯕ ꯐꯣꯇꯣ, ꯚꯤꯗꯤꯑꯣ ꯐꯥꯏꯜ ꯈꯨꯗꯤꯡꯃꯛ ꯇ꯭ꯔꯨꯀꯣꯂꯔꯒꯤ ꯁꯔꯚꯔꯗ ꯁꯦꯚ ꯇꯧꯗꯨꯅ ꯊꯝꯕ ꯌꯥꯏ꯫ ꯐ꯭ꯔꯦꯟꯁ, ꯑꯩ ꯅꯈꯣꯏꯗ ꯃꯃꯥꯡꯗꯅ ꯑꯦꯄ꯭ꯂꯤꯀꯦꯁꯟ ꯑꯁꯤ ꯁꯦꯐ ꯅꯠꯇꯦ ꯍꯥꯏꯗꯨꯅ ꯀ꯭ꯂꯤꯌꯥꯔ ꯍꯥꯏꯈ꯭ꯔꯕꯅꯤ꯫ ꯅꯈꯣꯏꯅ ꯑꯦꯄ꯭ꯂꯤꯀꯦꯁꯟ ꯑꯃ ꯃꯣꯕꯥꯏꯜꯗ ꯏꯟꯁꯇꯣꯜ ꯇꯧꯕ ꯃꯇꯝꯗ ꯑꯦꯄ꯭ꯂꯤꯀꯦꯁꯟ ꯑꯗꯨꯒ ꯃꯔꯤ ꯂꯩꯅꯗꯕ ꯄꯔꯃꯤꯁꯟ ꯄꯤꯌꯨ ꯍꯥꯏꯔꯒꯗꯤ, ꯑꯁꯤꯒꯨꯝꯕ ꯑꯦꯄ꯭ꯂꯤꯀꯦꯁꯟ ꯁꯦꯀ꯭ꯌꯣꯔ ꯅꯠꯇꯦ ꯍꯥꯏꯗꯨꯅ ꯚꯤꯗꯤꯑꯣ ꯀꯌꯥꯗ ꯍꯥꯏꯈ꯭ꯔꯕꯅꯤ꯫ ꯍꯧꯖꯤꯛ ꯅꯈꯣꯏ ꯈꯟꯗꯨꯅ ꯌꯦꯡꯉꯨ, ꯅꯈꯣꯏꯅ ꯇ꯭ꯔꯨꯀꯣꯂꯔ ꯑꯦꯄ꯭ꯂꯤꯀꯦꯁꯟ ꯑꯁꯤ ꯏꯟꯁꯇꯣꯜ ꯇꯧꯔꯒ ꯍꯥꯡꯕ ꯃꯇꯝꯗ ꯅꯈꯣꯏꯅ ꯅꯁꯥꯅ ꯄꯔꯃꯤꯁꯟ ꯈꯨꯗꯤꯡꯃꯛ ꯑꯦꯛꯁꯦꯁ ꯇꯧꯕꯒꯤ ꯄꯔꯃꯤꯁꯟ ꯄꯤ꯫ ꯅꯈꯣꯏꯅ ꯅꯁꯥꯒꯤ ꯐꯣꯟꯒꯤ ꯀꯟꯇ꯭ꯔꯣꯜ ꯇ꯭ꯔꯨꯀꯣꯂꯔꯒꯤ ꯃꯈꯨꯠꯇ ꯑꯦꯛꯁꯦꯁ ꯈꯨꯗꯤꯡꯃꯛ ꯄꯤꯊꯣꯛꯏ꯫ ꯃꯔꯝ ꯑꯗꯨꯅ ꯅꯈꯣꯏꯒꯤ ꯗꯦꯇꯥ ꯈꯨꯗꯤꯡꯃꯛ ꯂꯤꯛ ꯑꯣꯏ꯫ ꯅꯈꯣꯏꯒꯤ ꯐꯣꯟꯗ ꯚꯥꯏꯔꯁ ꯀꯌꯥ ꯑꯃ ꯂꯥꯛꯏ꯫ ꯑꯁꯤ ꯄꯨꯝꯕ ꯅꯈꯣꯏ ꯅꯁꯥꯅ ꯊꯣꯛꯍꯟꯕ ꯉꯥꯛꯇꯅꯤ꯫ ꯐ꯭ꯔꯦꯟꯁ, ꯅꯈꯣꯏꯒꯤ ꯋꯥꯈꯜꯗ ꯑꯁꯤꯃꯁꯨ ꯈꯜꯂꯝꯒꯅꯤ, ꯑꯩꯈꯣꯏꯗꯤ ꯐ꯭ꯔꯤꯗ ꯇ꯭ꯔꯨꯀꯣꯂꯔ ꯑꯦꯄ꯭ꯂꯤꯀꯦꯁꯟ ꯑꯁꯤ ꯌꯨꯁ ꯇꯧꯔꯤ꯫ ꯋꯦꯜ, ꯑꯁꯤꯗ ꯑꯩ ꯅꯈꯣꯏꯗ ꯋꯥ ꯑꯃ ꯍꯥꯏꯒꯦ꯫ ꯁꯪꯁꯥꯔ ꯑꯁꯤꯗ ꯐ꯭ꯔꯤꯗ ꯀꯔꯤꯃꯠꯇ ꯐꯪꯗꯦ꯫ ꯂꯧꯒꯦ ꯍꯥꯏꯔꯕꯁꯨ ꯀꯔꯤꯒꯨꯝꯕ ꯑꯃ ꯄꯤꯔꯒ ꯂꯧꯕ ꯇꯥꯏ꯫ ꯐ꯭ꯔꯦꯟꯁ, ꯇ꯭ꯔꯨꯀꯣꯂꯔ ꯑꯦꯄ꯭ꯂꯤꯀꯦꯁꯟ ꯕꯦꯁꯤꯀꯦꯂꯤ ꯂꯝꯕꯤ ꯑꯍꯨꯝꯗꯒꯤ ꯄꯩꯁꯥ ꯇꯥꯜꯂꯤ꯫ ꯅꯈꯣꯏ ꯑꯁꯤ ꯈꯪꯉꯝꯗꯕꯁꯨ ꯌꯥꯏ꯫ ꯅꯈꯣꯏꯅ ꯇ꯭ꯔꯨꯀꯣꯂꯔ ꯍꯥꯡꯉꯕꯒꯤ ꯃꯇꯨꯡꯗ ꯄ꯭ꯔꯤꯃꯤꯌꯝ ꯐꯤꯆꯔ ꯅꯠꯇ꯭ꯔꯒ ꯄ꯭ꯔꯤꯃꯤꯌꯝ ꯁꯕꯁꯀ꯭ꯔꯤꯞꯁꯟꯒꯤ ꯑꯣꯞꯁꯟ ꯑꯃ ꯁꯣꯏꯗꯅ ꯐꯪꯉꯝꯒꯅꯤ꯫ ꯅꯈꯣꯏꯅ ꯀꯔꯤꯒꯨꯝꯕ ꯁꯕꯁꯀ꯭ꯔꯤꯞꯁꯟ ꯑꯁꯤ ꯂꯧꯔꯒꯗꯤ ꯑꯦꯛꯁꯇ꯭ꯔꯥ ꯐꯤꯆꯔ ꯀꯌꯥ ꯑꯃ ꯐꯪꯒꯅꯤ꯫ ꯐꯤꯆꯔ ꯑꯁꯤ ꯅꯈꯣꯏ ꯐ꯭ꯔꯤ ꯚꯔꯖꯟꯗ ꯐꯪꯉꯣꯏ꯫ ꯑꯅꯤꯁꯨꯕꯗ, ꯅꯈꯣꯏꯅ ꯇ꯭ꯔꯨꯀꯣꯂꯔ ꯑꯦꯄ꯭ꯂꯤꯀꯦꯁꯟ ꯑꯁꯤ ꯏꯟꯁꯇꯣꯜ ꯇꯧꯔꯕꯒꯤ ꯃꯇꯨꯡꯗ ꯅꯈꯣꯏꯗ ꯀꯣꯜ ꯂꯥꯛꯄ ꯃꯇꯝꯗ ꯅꯠꯇ꯭ꯔꯒ ꯅꯈꯣꯏꯅ ꯀꯣꯜ ꯇꯧꯕ ꯃꯇꯝꯗ ꯑꯦꯗ ꯁꯣ ꯇꯧꯏ꯫ ꯐ꯭ꯔꯦꯟꯁ, ꯇ꯭ꯔꯨꯀꯣꯂꯔ ꯅꯈꯣꯏꯗ ꯑꯦꯗ ꯁꯣ ꯇꯧꯕꯒꯤꯁꯨ ꯄꯩꯁꯥ ꯐꯪꯉꯤ꯫ ꯑꯍꯨꯝꯁꯨꯕꯗ, ꯗꯦꯇꯥ ꯁꯦꯌꯔꯤꯡ꯫ ꯍꯧꯖꯤꯛꯀꯤ ꯃꯇꯝꯗ ꯃꯤꯄꯨꯝ ꯈꯨꯗꯤꯡꯃꯛ ꯁ꯭ꯃꯥꯔꯠꯐꯣꯟ ꯌꯨꯁ ꯇꯧꯏ, ꯑꯗꯨꯒ ꯏꯟꯇꯔꯅꯦꯠꯇ ꯀꯅꯦꯛ ꯂꯩ꯫ ꯐ꯭ꯔꯦꯟꯁ, ꯌꯨꯖꯔꯒꯤ ꯗꯦꯇꯥ ꯌꯣꯜꯂꯒ ꯄꯩꯁꯥ ꯀꯌꯥꯝ ꯐꯪꯉꯤ ꯍꯥꯏꯕ ꯅꯈꯣꯏ ꯑꯁꯤ ꯈꯪꯉꯝꯗꯕꯁꯨ ꯌꯥꯏ, ꯑꯗꯨꯃꯛꯄꯨ ꯑꯁꯤ ꯑꯆꯨꯝꯕꯅꯤ꯫ ꯐ꯭ꯔꯦꯟꯁ, ꯑꯁꯤꯗ ꯇ꯭ꯔꯨꯀꯣꯂꯔꯇ ꯅꯠꯇꯦ, ꯑꯁꯤꯒꯨꯝꯕ ꯑꯦꯄ꯭ꯂꯤꯀꯦꯁꯟ ꯀꯌꯥ ꯑꯃ ꯌꯨꯖꯔꯒꯤ ꯗꯦꯇꯥ ꯁꯦꯜ ꯇꯧꯔꯒ ꯄꯩꯁꯥ ꯇꯥꯜꯂꯤ꯫ ꯐ꯭ꯔꯦꯟꯁ, ꯅꯈꯣꯏꯒꯤ ꯗꯦꯇꯥ ꯁꯦꯜ ꯑꯣꯏ ꯍꯥꯏꯕꯒꯤ ꯈꯨꯗꯝ ꯑꯃ ꯄꯤꯒꯦ꯫ ꯍꯣꯝ ꯂꯣꯟꯒꯤ ꯑꯣꯐꯔ, ꯂꯣꯇꯔꯤꯒꯤ ꯑꯣꯐꯔ, ꯀ꯭ꯔꯦꯗꯤꯠ ꯀꯥꯔꯗꯀꯤ ꯑꯣꯐꯔ, ꯑꯇꯩ ꯑꯇꯣꯞꯄ ꯃꯔꯝꯗ ꯃꯦꯁꯦꯖ ꯅꯠꯇ꯭ꯔꯒ ꯀꯣꯜ ꯀꯌꯥ ꯑꯃ ꯅꯈꯣꯏ ꯁꯣꯏꯗꯅ ꯊꯦꯡꯅꯔꯝꯒꯅꯤ꯫ ꯑꯗꯨꯒ ꯅꯈꯣꯏꯅ ꯄ꯭ꯔꯣꯗꯛ ꯑꯃꯒꯤ ꯃꯔꯝꯗ, ꯇꯣꯄꯤꯛ ꯑꯃꯒꯤ ꯃꯔꯝꯗ ꯏꯟꯇꯔꯅꯦꯠꯇ ꯁꯔꯆ ꯇꯧꯔꯕꯩ ꯃꯇꯨꯡꯗ, ꯅꯪꯅ ꯏꯟꯇꯔꯅꯦꯠꯇ ꯁꯔꯆ ꯇꯧꯈꯤꯕ ꯄ꯭ꯔꯣꯗꯛ ꯅꯠꯇ꯭ꯔꯒ ꯇꯣꯄꯤꯛ ꯑꯗꯨꯒꯤ ꯃꯔꯝꯗ ꯐꯣꯟ ꯀꯣꯜ ꯂꯥꯛꯏ꯫ ꯅꯈꯣꯏ ꯑꯁꯤ ꯈꯟꯗꯨꯅ ꯌꯦꯡꯉꯨ, ꯅꯈꯣꯏꯅ ꯏꯟꯇꯔꯅꯦꯠꯇ ꯀꯔꯤ ꯁꯔꯆ ꯇꯧꯏ, ꯑꯗꯨꯒ ꯑꯩꯒꯤ ꯑꯄꯥꯝꯕ ꯀꯔꯤꯅꯣ ꯍꯥꯏꯕ ꯏꯟꯇꯔꯅꯦꯠ ꯑꯃꯗꯤ ꯑꯇꯣꯞꯄ ꯑꯦꯄ꯭ꯂꯤꯀꯦꯁꯟ ꯑꯃꯅ ꯀꯔꯝ ꯍꯥꯏꯅ ꯈꯪꯉꯤꯕꯅꯣ? ꯐ꯭ꯔꯦꯟꯁ, ꯑꯁꯤ ꯄꯨꯝꯕ ꯗꯦꯇꯥ ꯁꯦꯌꯔꯤꯡꯒꯤ ꯃꯇꯦꯡꯗꯒꯤ ꯊꯣꯛꯄ ꯉꯥꯛꯇꯅꯤ꯫ ꯍꯧꯖꯤꯛ ꯅꯈꯣꯏ ꯇ꯭ꯔꯨ ꯀꯣꯂꯔ ꯑꯦꯄ꯭ꯂꯤꯀꯦꯁꯟ ꯑꯁꯤ ꯌꯨꯖ ꯇꯧꯐꯝ ꯊꯣꯛꯄ꯭ꯔꯥ ꯅꯠꯇ꯭ꯔꯒ ꯌꯨꯖ ꯇꯧꯐꯝ ꯊꯣꯛꯇꯕ꯭ꯔꯥ ꯍꯥꯏꯕ ꯅꯈꯣꯏ ꯗꯤꯁꯥꯏꯗ ꯇꯧ꯫ ꯇ꯭ꯔꯨ ꯀꯣꯂꯔꯇ ꯅꯠꯇꯦ ꯐ꯭ꯔꯦꯟꯁ, ꯅꯈꯣꯏꯅ ꯏꯟꯁꯇꯣꯜ ꯇꯧꯕ ꯑꯦꯞꯀꯤ ꯄꯔꯄꯁꯀ ꯃꯔꯤ ꯂꯩꯅꯗꯕ ꯄꯔꯃꯤꯁꯟ ꯂꯧꯕ ꯑꯦꯞ ꯌꯨꯖ ꯇꯧꯐꯝ ꯊꯣꯛꯏ ꯊꯣꯛꯇꯦ ꯍꯥꯏꯕ ꯅꯈꯣꯏ ꯅꯁꯥꯅ ꯈꯜꯂꯒ ꯌꯨꯖ ꯇꯧꯕꯤꯌꯨ꯫ ꯐ꯭ꯔꯦꯟꯁ, ꯉꯁꯤꯒꯤ ꯚꯤꯗꯤꯑꯣ ꯑꯁꯤꯗ ꯇ꯭ꯔꯨ ꯀꯣꯂꯔꯒꯤ ꯃꯔꯝꯗ ꯀꯝꯄ꯭ꯂꯤꯠ ꯏꯟꯐꯣꯔꯃꯦꯁꯟ ꯄꯤꯔꯕꯅꯤ꯫ ꯅꯈꯣꯏꯅ ꯚꯤꯗꯤꯑꯣ ꯑꯁꯤ ꯍꯦꯜꯞꯐꯨꯜꯅꯤ ꯍꯥꯏꯔꯒꯗꯤ ꯚꯤꯗꯤꯑꯣꯕꯨ ꯂꯥꯏꯛ ꯇꯧꯔꯛꯇꯨꯅ ꯃꯅꯤꯄꯨꯔꯤ ꯒ꯭ꯌꯥꯟꯕꯨ ꯃꯣꯇꯤꯚꯦꯠ ꯇꯧꯔꯣ, ꯑꯗꯨꯒ ꯃꯔꯨꯞ ꯃꯄꯥꯡ ꯏꯆꯤꯟ ꯏꯅꯥꯎꯁꯤꯡꯗ ꯁꯦꯌꯔ ꯇꯧ꯫ ꯑꯔꯣꯏꯕꯗ, ꯏꯆꯤꯟ ꯏꯅꯥꯎꯁꯤꯡꯅ ꯃꯅꯤꯄꯨꯔꯤ ꯒ꯭ꯌꯥꯟ ꯆꯦꯅꯦꯜ ꯑꯁꯤꯕꯨ ꯁꯕꯁꯀ꯭ꯔꯥꯏꯕ ꯇꯧꯗꯨꯅ ꯅꯣꯇꯤꯐꯤꯀꯦꯁꯟ ꯕꯦꯜ ꯑꯣꯟ ꯇꯧꯗꯨꯅ ꯊꯝꯃꯨ, ꯑꯩꯒꯤ ꯑꯅꯧꯕ ꯚꯤꯗꯤꯑꯣꯒꯤ ꯅꯣꯇꯤꯐꯤꯀꯦꯁꯟ ꯃꯤꯁ ꯑꯣꯏꯗꯅꯕ꯫ ꯑꯗꯨꯒ ꯏꯆꯤꯟ ꯏꯅꯥꯎꯁꯤꯡꯒꯤ ꯀ꯭ꯋꯦꯁꯟ ꯀ꯭ꯋꯥꯔꯤ ꯂꯩꯕ ꯇꯥꯔꯒꯁꯨ, ꯚꯤꯗꯤꯑꯣꯒꯤ ꯀꯣꯃꯦꯟ ꯁꯦꯛꯁꯟꯗ ꯂꯥꯛꯇꯨꯅ ꯀꯣꯃꯦꯟ ꯇꯧꯕꯤꯔꯛꯎ꯫ Thanks for watching. Bye. Jai Hind, Jai Bharat.